over chale. Yare, ngasidagi nang adumain tawrno. Mina uraga angaw malani. Yo to wali pairo. Oh. Over college garage no. 닝절리지디. 고 시니. 예. 아이로 가만히 또 그인 떨어지고. 그럼 가도록 아이네 인디펜던스 방도이시고. 갈리드 색 파제로 봐. 밥기 마석니까. Let's go. Come on. 에야. 근데 자가 통로. 통해. 얌티 통해. 서징어 서징. 그래도 서이노. 아이나 파기 타가. 마석시 농시는 식tat하지. 확인해 ጤ나 하지. 낭 누피도 가이네 토그룬. 아도니 야대가. 낭 누피니도 있는 마석도가 마석도 얌 하우티니. 왕ang 콘다나 파트리바 구추구미는 마로는 티리바 가이네 토그룬네. 마석도 농시되네. 마나 저서다바이 와니까. 낭디 아이기 타모이기 가신 능알리바 타완 미삭니. You are the shining star in the corner of my heart. ꯆꯠꯂꯁꯤ ꯑꯁꯤ ꯂꯩꯕꯥꯛꯇ ꯇꯥꯏꯕꯪꯄꯥꯜ ꯑꯩꯕꯨ ꯅꯨꯡꯁꯤꯕꯤꯕ ꯀꯅꯥꯝ ꯂꯩꯔꯝꯗ꯭ꯔꯦ ꯑꯩ ꯃꯥꯏꯊꯤꯔꯦ ꯕꯕꯥ ꯑꯩꯈꯣꯏꯒꯤ ꯀꯥ ꯊꯝꯃꯝꯗ ꯁꯟ ꯑꯃ ꯂꯣꯏꯁꯤꯕ ꯍꯦ ꯕꯨꯗꯨ ꯒꯥꯔꯤ ꯊꯝꯐꯝ ꯍꯥꯏꯅꯨꯅꯦ ꯃꯁꯤ ꯏꯅꯥꯛ ꯀꯌꯥ ꯈꯨꯟꯕꯒꯤ ꯃꯆꯥ ꯃꯥꯟꯈꯤꯗ꯭ꯔꯦ ꯁꯩꯇ ꯍꯣꯏ ꯁꯟꯗꯨꯗꯤꯕ ꯂꯣꯛꯊ꯭ꯔꯥꯎꯗ ꯁꯦ ꯑꯗꯨꯏ ꯁꯔꯨꯛꯅꯦ ꯅꯪꯉꯣꯟꯗꯒꯤ ꯍꯦꯟꯅ ꯆꯥꯎꯕ ꯍꯨꯏ ꯑꯃ ꯂꯣꯏꯁꯦꯕꯀꯣ ꯆꯠꯊꯣꯛꯑꯗ ꯍꯨꯏꯅ ꯀꯩꯗꯧꯗꯣꯏꯅꯣ ꯑꯉꯥꯡꯅ ꯍꯥꯏꯒꯨꯝꯕꯗꯅ ꯁꯟ ꯑꯣꯏꯅ ꯂꯣꯏꯔꯗꯤ ꯅꯨꯡꯇꯤꯒꯤ ꯁꯪꯒꯣꯝ ꯈꯛ ꯊꯛꯑꯁꯨ ꯌꯥꯔꯦꯗꯅ ꯅꯣꯏꯁꯤꯗꯤꯕ ꯁꯦ ꯁꯪꯒꯣꯝꯗꯤꯅꯦ ꯗꯥꯏꯔꯤꯗꯒꯤ ꯅꯨꯡꯇꯤꯒꯤ ꯂꯧꯕ ꯌꯥꯏ ꯑꯁꯨꯛ ꯌꯥꯝꯕ ꯄꯣꯠ ꯆꯩ ꯂꯩꯔꯤ ꯃꯌꯥꯝꯁꯤꯕꯨ ꯁꯟꯅ ꯌꯦꯟꯕꯤꯒꯗ꯭ꯔꯣ ꯍꯨꯏꯗꯨꯅ ꯁꯪꯗꯣꯔꯤꯅꯦ ꯄꯪꯉꯦ ꯄꯪꯉꯅ ꯂꯣꯛꯊ꯭ꯔꯥꯎ ꯅꯨꯄꯤꯁꯤꯗꯤ ꯁꯦꯠꯂꯤ ꯆꯥꯔꯤꯅꯤ ꯀꯥꯏꯅ ꯇꯧꯔꯤꯁꯤ ꯑꯩꯒꯤ ꯅꯨꯄꯤꯅꯤ ꯀꯥꯏꯅ ꯃꯤꯃꯥꯡꯗ ꯄꯨꯊꯣꯛꯄꯗ 이부 이까이제래 나티 마사나 야니 하이브시부 내 샤비 마치막나 할까도는 따뜻하 누비 하이브시디 마타모이다 파나 밤잡아 레럽쇼 파나 농시잡아 레럽쇼 마친다디 ꯐꯔꯛ ꯌꯥꯝ ꯇꯥꯔꯕ ꯐꯔꯦ ꯐꯔꯦ ꯂꯩꯍꯧꯔꯣ ꯕꯦꯝꯃ ꯀꯧꯈ꯭ꯔꯕꯣꯅꯦꯍꯦ ꯊꯣꯡꯊꯛꯇ ꯌꯣꯟꯕ ꯁꯦꯝꯐꯨ ꯃꯥꯟꯕꯤꯁꯦ 와주 와봐 왜 와주 따봐 오이주 오이다봐 I love you चलो है मसाज मीन सुंफू फूदबा खबर दे यावबा मुसी मुसी तौबा बुस्ली फिगर दो मान ब्रेंगो नंगा नयुम न कई पांगे है तारबी आई केने द पांगे तमनी वोट फंगनबा आई बाप ताई को आई सी बाप तागदमनी हेदरा आई केने सु बोइता रे नंग नयुम द अहम बरी थोम पालसु कछु कई कई नंबर बाउ क्रेक होरानो कई केनो दिस इज द फैक्ट 소니야다 베이킹이 ям 하야나 소니아 라이디 바우얌 타이코 능게 소니야고 팔루라디 떠라던 로 콜레스다 메가이시 가나노 까나 해봐